ꯕꯣꯔꯒꯤꯅꯤ꯫ ꯕꯣꯔꯒꯤꯗꯤ ꯇꯣꯉꯥꯟ ꯄꯨꯊꯣꯛꯏ꯫ ꯑꯗꯨꯒ ꯑꯇꯩ ꯁꯣꯐꯥꯒꯤꯅ ꯁꯨꯃꯥꯏꯅ ꯍꯥꯞꯂꯛꯀꯅꯤ꯫ ꯑꯩꯈꯣꯏ ꯁꯤ ꯄ꯭ꯂꯦꯠꯁꯤꯗ ꯍꯥꯞꯄꯛꯀꯗꯣꯏꯅꯤ꯫ ꯇꯥꯎ, ꯁꯤꯅ ꯕꯣꯔꯅꯤ꯫ ꯕꯣꯔꯒꯤꯗꯤ ꯁꯤꯗ ꯅꯥꯟꯅ ꯁꯨꯃꯥꯏꯅ ꯄꯨꯊꯣꯔꯛꯀꯅꯤ꯫ ꯌꯦꯟꯁꯥ, ꯁꯖꯥꯎ ꯀꯣ, ꯁꯤꯅꯤ ꯇꯥꯟꯅꯔꯤꯁꯦ, ꯁꯖꯥꯎꯁꯤ ꯃꯌꯥꯝ ꯀꯣ꯫ ꯃꯁꯤꯗ ꯐꯝꯃꯤꯁꯤꯡꯁꯦ ꯒꯌꯥ ꯉꯥꯛꯇꯅꯤꯀꯣ꯫ ꯒꯌꯥ ꯍꯥꯏꯕꯗꯤ ꯕꯣꯔꯒꯤ ꯃꯃꯥꯟꯅꯕꯁꯤꯡ꯫ ꯍꯌꯦꯡ ꯑꯌꯨꯛꯁꯨ ꯆꯥꯗꯣꯏꯕ, ꯑꯩꯈꯣꯏ ꯃꯅꯤꯄꯨꯔꯗ ꯀꯔꯤ ꯀꯧꯒꯦ ꯍꯥꯏ ꯀꯥꯟꯗ ꯒꯌꯥ ꯅꯨꯃꯤꯠ ꯀꯧꯋꯦ꯫ ꯒꯌꯥ ꯅꯨꯃꯤꯠꯁꯤꯗ ꯐꯝꯃꯒ ꯆꯥꯒꯗꯧꯔꯤꯕꯁꯤ ꯑꯩꯈꯣꯏꯒꯤ ꯕꯣꯔꯒꯤ ꯃꯃꯥꯟꯅꯕꯁꯤꯡꯅ ꯑꯌꯥꯝꯕ ꯑꯣꯏꯒꯅꯤ꯫ ꯑꯗꯣ ꯑꯌꯨꯛꯇꯁꯨ ꯆꯥꯒꯗꯣꯏꯅꯤ ꯀꯣ, ꯆꯥꯕ ꯊꯛꯄꯁꯦ꯫ ꯑꯗꯣ ꯃꯔꯨꯑꯣꯏꯅ ꯍꯧꯖꯤꯛ ꯅꯨꯃꯤꯗꯥꯡꯗ ꯆꯥꯒꯗꯣꯔꯤꯁꯤꯅ ꯁꯟꯒꯤ ꯏꯟꯇꯔꯅꯦꯜ ꯄꯥꯔꯠ ꯀꯣ, ꯁꯖꯥꯎꯒꯤ ꯏꯟꯇꯔꯅꯦꯜ ꯄꯥꯔꯠꯇꯨꯅꯤ ꯆꯥꯊꯣꯛꯀꯗꯣꯏꯁꯦ꯫ ꯃꯅꯨꯡꯒꯤ ꯑꯣꯏꯕ ꯑꯍꯥꯎ ꯑꯍꯥꯎꯕ ꯀꯔꯤꯁꯤꯡꯗꯨꯅꯤ, ꯃꯤꯠꯇꯨꯅꯤ ꯆꯥꯒꯗꯣꯏꯁꯤꯀꯣ꯫ ꯍꯧꯖꯤꯛ ꯅꯨꯃꯤꯗꯥꯡꯗ ꯆꯥꯗꯣꯏꯁꯤꯅ ꯁꯤ ꯑꯩꯈꯣꯏꯒꯤ ꯂꯣꯟꯗꯥꯗ, ꯄꯥꯉꯜ ꯂꯣꯟꯗꯥꯗ ꯀꯔꯤ ꯀꯧꯒꯦ ꯍꯥꯏ ꯀꯥꯟꯗ ꯃꯅꯨꯡꯁꯥ, ꯃꯅꯨꯡꯁꯥ ꯆꯥꯕ ꯆꯥꯕ ꯍꯥꯏꯅ ꯀꯧꯏꯀꯣ꯫ ꯑꯗꯣ ꯍꯌꯦꯡꯒꯤꯅ ꯃꯄꯥꯟ ꯁꯥ꯫ ꯑꯩꯈꯣꯏꯒꯤ ꯁꯟꯁꯤ, ꯁꯟꯁꯥꯁꯤ ꯁꯖꯥꯎ ꯍꯥꯏꯅ ꯈꯪꯅꯩ ꯑꯩꯈꯣꯏ ꯄꯥꯉꯜꯅ ꯁꯖꯤꯕ ꯑꯃ꯫ ꯃꯅꯨꯡꯁꯥꯁꯤꯅ ꯑꯩꯈꯣꯏ ꯅꯨꯃꯤꯗꯥꯡ, ꯍꯌꯦꯡ ꯂꯨꯍꯣꯡꯕꯒꯤ ꯅꯨꯃꯤꯗꯥꯡꯁꯦ ꯃꯁꯤꯗ ꯆꯥꯒꯅꯤ꯫ ꯃꯅꯨꯡꯁꯥꯁꯤꯅ ꯍꯌꯦꯡ ꯑꯌꯨꯛꯀꯤꯅ ꯆꯥꯛꯂꯦꯟꯁꯤ ꯃꯄꯥꯟ ꯁꯥꯅ ꯂꯩꯇꯦꯡꯉꯒ ꯆꯥꯒꯗꯕꯅꯤ꯫ ꯃꯁꯤ ꯑꯩꯈꯣꯏꯅ ꯃꯟꯇꯣꯞ ꯀꯧꯏ꯫ ꯃꯟꯇꯣꯞ ꯃꯅꯨꯡꯗ ꯐꯝꯕ ꯍꯥꯏꯅ ꯀꯧꯏ꯫ ꯃꯁꯤ ꯐꯖꯅ ꯈꯥꯗꯅ ꯈꯣꯠꯇꯅ ꯇꯧꯔꯤꯕꯅꯤ ꯀꯣ꯫ ꯑꯩꯈꯣꯏꯒꯤ ꯅꯨꯃꯤꯗꯥꯡꯁꯤ ꯌꯥꯝꯅ ꯅꯨꯡꯉꯥꯏꯕ ꯄ꯭ꯔꯣꯒ꯭ꯔꯥꯝ ꯑꯃꯅꯤ꯫ ꯂꯨꯍꯣꯡꯕꯒꯤ ꯅꯨꯃꯤꯗꯥꯡ ꯍꯥꯏꯗꯤ ꯍꯌꯦꯡ ꯂꯨꯍꯣꯡꯒꯗꯣꯏꯅꯤ꯫ ꯉꯁꯤꯒꯤꯁꯤ ꯒꯌꯥ ꯃꯆꯥ ꯀꯧꯏ, ꯒꯌꯥꯒꯤ ꯅꯨꯃꯤꯠ꯫ ꯒꯌꯥ ꯅꯨꯃꯤꯠꯁꯤꯗ ꯇꯧꯒꯗꯣꯔꯤꯁꯤ ꯑꯩꯈꯣꯏꯒꯤ ꯕꯣꯔꯒꯤ ꯃꯃꯥꯟꯅꯕꯁꯤꯡꯁꯦ ꯆꯥꯛꯂꯦꯟꯁꯤ ꯆꯥꯒꯗꯣꯏꯅꯤ, ꯆꯥꯊꯗꯣꯏꯁꯤꯗ ꯍꯥꯞꯂꯛꯏꯁꯤ ꯁꯥ ꯍꯥꯞꯂꯛꯀꯗꯣꯏꯅꯤ꯫ ꯁꯤ ꯑꯩꯈꯣꯏꯒꯤ ꯅꯨꯃꯤꯗꯥꯡꯒꯤ ꯃꯅꯨꯡꯁꯥꯒꯤ ꯃꯅꯨꯡꯁꯥꯅꯤꯀꯣ꯫ ꯑꯗꯣ ꯕꯣꯔꯒꯤꯁꯤꯗꯒꯤ ꯑꯩꯈꯣꯏꯒꯤ ꯕꯣꯔꯒꯤ ꯃꯅꯥꯛꯇ ꯐꯝꯕꯁꯤꯡꯁꯤꯅ ꯂꯧꯔꯒ ꯆꯥꯕꯁꯨ ꯌꯥꯏꯀꯣ꯫ ꯍꯩꯔꯝꯃꯤꯅꯦ꯫ ꯃꯁꯤ ꯍꯋꯥꯏꯁꯤꯁꯨ ꯍꯥꯎꯈ꯭ꯔꯕ ꯍꯋꯥꯏꯅꯤ꯫ ꯁꯤ ꯄꯨꯈꯝꯁꯤ ꯄꯨꯊꯣꯛꯈ꯭ꯔꯁꯤ꯫ ꯁꯦ꯫ ꯁꯤꯀꯣ꯫ ꯏꯃꯨꯡ ꯑꯁꯤꯗ ꯂꯥꯛꯀꯗꯕ ꯑꯋꯥ ꯑꯅꯥ ꯕꯂꯥ ꯃꯨꯁꯤꯕꯠ ꯈꯨꯗꯤꯡꯃꯛ ꯑꯗꯨ ꯌꯥ ꯑꯜꯂꯥꯍ ꯅꯍꯥꯛꯅ ꯗꯨꯔ ꯇꯧꯕꯤꯌꯨꯅꯤ ꯌꯥ ꯑꯜꯂꯥꯍ꯫ ꯌꯥ ꯑꯜꯂꯥꯍ, ꯉꯁꯤ ꯅꯤꯀꯥꯍ ربك رب العزة عما يصفون وسلام على المرسلين والحمد لله رب العالمين برحمتك يا أرحم الراحمين. ꯍꯥꯏ, ꯑꯩꯈꯣꯏꯁꯤ ꯂꯨꯍꯣꯡꯕꯗꯨꯒꯤ ꯅꯨꯃꯤꯗꯥꯡꯗꯀꯣ, ꯍꯌꯦꯡ ꯂꯨꯍꯣꯡꯒꯗꯣꯏꯅꯤ꯫ ꯉꯁꯤ ꯅꯨꯃꯤꯗꯥꯡꯁꯤ ꯀꯩꯅꯥꯒꯤ ꯃꯌꯨꯝꯗꯁꯨ ꯅꯨꯃꯤꯗꯥꯡꯗ ꯆꯠꯂꯒ ꯅꯨꯄꯤ ꯃꯌꯨꯝꯗꯅꯤ ꯆꯠꯇꯣꯏꯁꯦ꯫ ꯑꯗꯣ ꯑꯩꯈꯣꯏ ꯄꯥꯔꯇꯤꯁꯤ ꯆꯠꯂꯤꯅꯤ꯫ ꯍꯣꯔꯦꯟ ꯀꯩꯅꯥꯁꯨ ꯎꯠꯂꯛꯀꯦꯀꯣ꯫ ꯍꯧꯖꯤꯛ ꯄꯨꯡ 9ꯃꯨꯛ ꯇꯥꯗꯣꯔꯦ꯫ ꯁꯤꯒꯤꯁꯤꯗ ꯆꯠꯂꯅꯤ, ꯉꯥꯏꯍꯥꯛꯇꯪ ꯂꯩꯃꯤꯟꯅꯔꯅꯤ, ꯐꯣꯇꯣ ꯁꯦꯁꯟ ꯇꯧꯔꯅꯤ, ꯐꯣꯇꯣ ꯀꯩꯀꯥ ꯀꯥꯞꯄꯝꯃꯒ ꯍꯜꯂꯛꯀꯗꯣꯏꯅꯤ꯫ ꯀꯦꯛ ꯂꯧꯔꯤꯅꯤ꯫ ꯀꯦꯛꯁꯦ ꯍꯥꯟꯅꯅ ꯑꯣꯔꯗꯔ ꯇꯧꯈ꯭ꯔꯕꯅꯦ ꯑꯩꯈꯣꯏ ꯑꯦꯌꯥꯔꯄꯣꯔꯠ ꯕꯖꯥꯔꯗ꯫ ꯀꯩ ꯍꯥꯏꯕꯅꯣ ꯃꯣꯏꯒꯤ ꯀꯦꯛꯀꯤ ꯗꯨꯀꯥꯟꯁꯦ? ꯗ꯭ꯔꯤꯝ ꯍꯠ꯫ ꯗ꯭ꯔꯤꯝ ꯍꯠꯇꯣ ꯑꯝꯇꯅ꯫ ꯑꯩ ꯒꯥꯔꯤꯁꯤꯗ ꯇꯣꯡꯒꯗꯕꯅꯤ, ꯕꯣꯔꯅꯤ ꯁꯤ ꯑꯍꯥꯟꯕ ꯃꯃꯥꯡꯒꯤꯁꯦ꯫ ꯑꯩꯈꯣꯏ ꯕꯣꯔ ꯌꯥꯎꯔꯦ, ꯕꯣꯔꯁꯤꯒ ꯄꯨꯟꯅ ꯆꯠꯀꯗꯕꯅꯤ꯫ ꯀꯦꯛ ꯄꯨꯔꯦ꯫ ꯑꯩꯈꯣꯏꯁꯦ ꯀꯩꯅꯥ ꯃꯌꯨꯝꯗ ꯌꯧꯔꯦ꯫ ꯑꯗꯣ ꯕꯣꯔ ꯐꯖꯅ ꯂꯩꯔꯦ꯫ ꯕꯣꯔꯁꯤ ꯃꯆꯨ ꯇꯥꯏ꯫ ꯀꯩꯅꯥ ꯂꯩꯔꯦ꯫ ꯑꯩꯈꯣꯏ ꯉꯥꯏꯍꯥꯛꯇꯪ ꯂꯩꯔꯝꯃꯒ ꯀꯦꯛ ꯂꯥꯡ ꯀꯠ ꯇꯧꯔꯒ ꯂꯣꯏꯁꯤꯟꯒꯗꯕꯅꯤ꯫ ꯁꯤ ꯐꯝꯃ ꯆꯠꯁꯤ ꯀꯩꯅꯣ꯫ ꯑꯆꯥꯄꯣꯠ ꯂꯥꯡ ꯐꯖꯅ ꯂꯩꯇꯦꯡꯉꯤꯅꯦ꯫ ꯑꯩ ꯌꯧꯍꯜꯂꯛꯇ꯭ꯔꯁꯨ ꯌꯥꯔꯦ꯫ ꯑꯩꯈꯣꯏ ꯆꯥꯛ ꯆꯥꯔ ꯂꯥꯛꯏ ꯃꯤ ꯃꯌꯥꯝ ꯑꯃꯅꯦ꯫ ꯍꯜꯂꯛꯏꯍꯦ꯫ ꯁꯨꯃꯥꯏꯅ ꯇꯧꯔꯒ ꯂꯣꯏꯁꯤꯜꯂꯦ ꯅꯨꯃꯤꯗꯥꯡꯁꯦ꯫